ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 9366752158꯫ ꯑꯃꯨꯛꯀ ꯍꯟꯅ 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥꯝ ꯃꯦꯟ꯫ ꯁꯅꯥꯍꯜꯒꯤ ꯅꯨꯡꯒꯤ ꯍꯤꯗꯥꯛ ꯊꯛꯂꯨꯕꯗꯒꯤ ꯐꯈ꯭ꯔꯕ ꯃꯤꯑꯣꯏꯁꯤꯡꯗꯤ ꯊꯣꯛꯆꯣꯝ ꯀꯨꯟꯖꯦꯁꯣꯔ ꯁꯤꯡ, ꯈꯣꯡꯖꯣꯝ ꯃꯅꯤꯡ ꯂꯩꯀꯥꯏ, ꯃꯣꯏꯔꯥꯡꯊꯦꯝ ꯁꯥꯟꯇꯤ, ꯍꯨꯏꯀꯞ, ꯇꯣꯝꯕ ꯌꯥꯏꯔꯤꯄꯣꯛ, ꯅꯥꯎꯔꯦꯝ ꯕꯤꯃꯣꯂꯥ ꯗꯦꯕꯤ, ꯀꯛꯆꯤꯡ, ꯇꯈꯦꯂꯦꯝꯕꯝ ꯕꯤꯃꯣꯜ ꯁꯤꯡ, ꯊꯧꯕꯥꯜ ꯋꯥꯡꯃ ꯇꯥꯕ, ꯀꯣꯏꯖꯝ ꯔꯨꯃꯦꯁ ꯁꯤꯡ, ꯊꯧꯕꯥꯜ ꯋꯥꯡꯃ ꯇꯥꯕ, ꯑꯣꯀ꯭ꯔꯝ ꯄ꯭ꯔꯦꯃꯤꯂꯥ꯫ ꯂꯦꯡꯁꯤꯟꯕꯤꯔꯣ, ꯂꯦꯡꯁꯤꯟꯕꯤꯔꯣ꯫ ꯁꯨꯔ ꯍꯣꯁꯄꯤꯇꯥꯜ ꯈꯥꯡꯉꯕꯣꯛ꯫ ꯃꯈꯜ ꯈꯨꯗꯤꯡꯃꯛꯀꯤ ꯑꯣꯄꯔꯦꯁꯅꯦꯜ ꯐꯦꯁꯤꯂꯤꯇꯤꯒꯤ ꯈꯨꯗꯣꯡꯆꯥꯕ ꯂꯩꯔꯕ ꯁꯨꯔ ꯍꯣꯁꯄꯤꯇꯥꯜ ꯈꯥꯡꯉꯕꯣꯛ꯫ Normal and CS delivery, surgical operations, ꯃꯈꯜ ꯈꯨꯗꯤꯡꯃꯛꯀꯤ ꯂꯦꯕ ꯐꯦꯁꯤꯂꯤꯇꯤꯒꯤ ꯈꯨꯗꯣꯡꯆꯥꯕ ꯂꯩꯔꯕ, ꯑꯅꯧꯕ ꯑꯉꯥꯡꯁꯤꯡꯒꯤ ꯚꯦꯛꯁꯤꯅꯦꯁꯟ ꯀꯥꯞꯄꯒꯤ ꯈꯨꯗꯣꯡꯆꯥꯕ ꯂꯩꯔꯕ, ꯖꯣꯟꯇꯤꯁꯀꯤ ꯍꯤꯇꯔ ꯇ꯭ꯔꯤꯠꯃꯦꯟꯠꯀꯤ ꯈꯨꯗꯣꯡꯆꯥꯕꯁꯨ ꯂꯩꯖꯔꯤ꯫ ꯁꯨꯔ ꯍꯣꯁꯄꯤꯇꯥꯜ ꯈꯥꯡꯉꯕꯣꯛ꯫ ꯊꯧꯔꯝꯒꯤ ꯃꯈꯥ ꯇꯥꯔꯛꯄꯗ ꯄꯨꯗꯨꯅ ꯂꯥꯛꯆꯔꯤ ꯉꯁꯤꯒꯤ ꯔꯥꯁꯤꯐꯜ ꯑꯃꯗꯤ ꯃꯇꯝ ꯃꯇꯝꯒꯤ ꯋꯥꯐꯝ꯫ ꯄꯤꯖꯔꯤ ꯑꯍꯥꯟꯕꯗ ꯉꯁꯤꯒꯤ ꯔꯥꯁꯤꯐꯜ꯫ ꯑꯍꯥꯟꯕꯗ ꯃꯦꯁ ꯔꯥꯁꯤ, ꯂꯥꯏ ꯒꯨꯔꯨꯅ ꯆꯥꯟꯕꯤꯒꯅꯤ, ꯑꯐꯕ ꯋꯥꯈꯜꯂꯣꯟꯅ ꯃꯥꯡꯑꯣꯏꯅꯅ ꯑꯣꯏꯖ ꯑꯣꯏꯊꯛ ꯇꯥꯟꯕ ꯁꯣꯏꯗꯅ ꯃꯥꯏ ꯄꯥꯛꯆꯒꯅꯤ꯫ ꯃꯔꯨꯞ ꯃꯄꯥꯡꯅ ꯂꯣꯏꯅꯕ ꯄꯥꯝꯒꯅꯤ, ꯃꯤꯋꯥ ꯊꯥꯖꯔꯕꯗꯤ ꯅꯤꯡꯕ ꯀꯥꯏꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯕ ꯐꯪꯒꯅꯤ꯫ ꯕꯤꯁ ꯔꯥꯁꯤ, ꯅꯤꯡꯍꯟꯅꯒꯅꯨ, ꯃꯔꯨꯞ ꯃꯄꯥꯡꯒꯤ ꯃꯇꯦꯡꯁꯨ ꯂꯧꯕ ꯃꯇꯥꯡ ꯆꯥꯏ ꯑꯃꯗꯤ ꯃꯤꯌꯥꯝꯒ ꯂꯣꯏꯅꯅ ꯆꯠꯃꯤꯟꯅꯅꯕ ꯍꯣꯠꯅꯧ꯫ ꯊꯕꯛ ꯄꯥꯡꯒꯅꯤ꯫ ꯂꯂꯣꯟ ꯏꯇꯤꯛꯀꯤ ꯊꯕꯛꯇ ꯍꯦꯟꯅ ꯈꯨꯃꯥꯡ ꯆꯥꯎꯁꯤꯟꯕ, ꯃꯤꯅ ꯂꯥꯛꯆꯕ ꯉꯝꯂꯣꯏ꯫ ꯍꯣꯌꯥꯗꯤ ꯐꯒꯅꯨ꯫ ꯄꯥꯈꯪ ꯂꯩꯁꯥꯕꯤꯁꯤꯡꯒꯤ ꯑꯣꯏꯅ ꯅꯨꯡꯁꯤ ꯃꯔꯤꯗꯤ ꯐꯩ꯫ ꯃꯤꯊꯨꯟ ꯔꯥꯁꯤ, ꯌꯦꯛꯅꯕꯅ ꯁꯥꯎꯍꯟꯕ ꯑꯃꯗꯤ ꯐꯤꯡꯕꯅ ꯃꯥꯡꯖꯕ ꯂꯩꯔꯕꯁꯨ ꯅꯛꯅꯕꯒꯤ ꯃꯇꯦꯡ ꯐꯪꯒꯅꯤ꯫ ꯈꯟꯊꯔꯒ ꯄꯥꯡꯕ ꯊꯕꯛ ꯈꯨꯗꯤꯡꯃꯛꯇ ꯃꯥꯏ ꯄꯥꯛꯆꯕ, ꯏꯀꯥꯏ ꯈꯨꯝꯅꯕ ꯐꯪꯒꯅꯤ, ꯑꯔꯪ ꯑꯔꯥꯛ ꯐꯪꯖꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯕ ꯐꯪꯕꯩ ꯅꯨꯡꯉꯥꯏꯖꯩ꯫ ꯀꯔꯀꯠ ꯔꯥꯁꯤ, ꯑꯅꯥ ꯑꯌꯦꯛ ꯂꯩꯔꯝꯕꯁꯨ ꯀꯣꯛꯆꯕ, ꯂꯥꯏꯕꯛ ꯐꯕ ꯅꯨꯃꯤꯠꯅꯤ꯫ ꯁꯦꯜ ꯊꯨꯝ ꯐꯪꯕ ꯑꯃꯗꯤ ꯂꯂꯣꯟ ꯏꯇꯤꯛꯀꯤ ꯊꯕꯛꯇ ꯍꯦꯟꯅ ꯀꯥꯟꯅꯕ, ꯉꯥꯡ ꯁꯛꯄ ꯍꯩꯕꯅ ꯁꯨꯕ ꯅꯣꯝꯕ ꯃꯍꯩ ꯆꯥꯎ ꯍꯥꯏꯕ ꯅꯨꯃꯤꯠ ꯂꯩ꯫ ꯄꯥꯈꯪ ꯂꯩꯁꯥꯕꯤꯁꯤꯡꯒꯤ ꯑꯣꯏꯅ ꯅꯤꯡꯕ ꯊꯨꯡꯒꯅꯤ꯫ ꯁꯤꯡꯍ ꯔꯥꯁꯤ, ꯃꯩꯅ ꯇꯥꯊꯤ, ꯑꯅꯝ ꯇꯥꯟꯕꯅ ꯀꯥꯟꯅꯕ ꯐꯪꯂꯣꯏ꯫ ꯆꯤꯟꯖꯥꯛ ꯀꯥꯕꯅ ꯐꯠꯇꯕ ꯊꯕꯛ ꯄꯥꯡꯅꯤꯡꯒꯅꯤ꯫ ꯏꯔꯥꯡ ꯄꯨꯗꯕ, ꯍꯣꯌꯥ ꯐꯗꯕ ꯑꯃꯗꯤ ꯂꯣꯛꯂꯅ ꯆꯠꯆꯕꯅ ꯌꯥꯏꯐ ꯃꯪꯒꯣꯜ ꯑꯣꯏꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤ ꯃꯔꯤ ꯐꯩ꯫ ꯀꯩꯅꯥ ꯔꯥꯁꯤ, ꯏꯪꯅ ꯊꯧꯅꯥ ꯄꯥꯡꯕ ꯍꯣꯠꯅꯕ ꯑꯃꯗꯤ ꯃꯔꯝ ꯆꯥꯗꯅ ꯍꯣꯌꯥ ꯐꯕ ꯌꯥꯗꯦ꯫ ꯇꯍꯥ ꯇꯍꯥꯒꯅꯨ, ꯍꯤꯔꯝ ꯈꯨꯗꯤꯡꯃꯛꯇ ꯋꯥꯈꯜ ꯇꯧꯗꯨꯅ ꯄꯥꯡꯊꯣꯛꯎ꯫ ꯑꯔꯨꯕ ꯊꯕꯛꯁꯨ ꯄꯥꯡꯒꯅꯤ ꯑꯃꯗꯤ ꯋꯥꯉꯥꯡ ꯍꯩꯇ꯭ꯔꯕꯗꯤ ꯏꯀꯥꯏꯕ ꯅꯪꯕ ꯍꯥꯏꯕ ꯂꯩ꯫ ꯄꯥꯈꯪ ꯂꯩꯁꯥꯕꯤꯁꯤꯡꯒꯤ ꯑꯣꯏꯅ ꯌꯥꯀꯥ ꯌꯦꯡꯅ ꯆꯠꯂꯨ꯫ ꯇꯨꯂꯥ ꯔꯥꯁꯤ, ꯍꯟꯊꯕ ꯂꯣꯏꯅꯕꯅ ꯃꯌꯦꯡ ꯇꯥꯕ ꯂꯩꯔꯕꯁꯨ ꯅꯤꯡꯕꯗꯤ ꯊꯨꯡꯒꯅꯤ꯫ ꯄꯥꯡꯅꯤꯡꯕ ꯊꯕꯛ ꯄꯥꯡꯒꯅꯤ꯫ ꯅꯊꯛ ꯊꯣꯡꯕꯅ ꯆꯥꯟꯕꯤꯒꯅꯤ ꯑꯃꯗꯤ ꯑꯔꯦꯡ ꯑꯔꯥꯛ ꯂꯦꯞꯁꯤꯟꯕꯗ ꯃꯇꯥꯡ ꯆꯥꯒꯅꯤ꯫ ꯄꯥꯈꯪ ꯂꯩꯁꯥꯕꯤꯁꯤꯡꯒꯤ ꯑꯣꯏꯅ ꯂꯥꯏꯕꯛ ꯐꯩ꯫ ꯕ꯭ꯔꯤꯁꯛ ꯔꯥꯁꯤ, ꯂꯝꯗꯒꯤ ꯀꯥꯟꯅꯕ ꯐꯪꯖꯕ, ꯌꯦꯠꯅꯔꯝꯕ ꯀꯣꯛꯆꯕ ꯑꯃꯗꯤ ꯅꯨꯡꯁꯤꯕ ꯃꯔꯨꯞ ꯃꯄꯥꯡꯁꯤꯡꯅ ꯇꯦꯡꯕꯥꯡꯅꯤꯡꯕ ꯂꯩꯒꯅꯤ꯫ ꯃꯤꯌꯥꯝ ꯂꯣꯏꯅꯕꯒꯤ ꯅꯨꯡꯉꯥꯏꯖꯕꯁꯨ ꯐꯪꯖꯒꯅꯤ꯫ ꯑꯉꯝꯗꯤ ꯇꯥꯜꯂꯨꯒꯅꯨ꯫ ꯄꯥꯈꯪ ꯂꯩꯁꯥꯕꯤꯁꯤꯡꯒꯤ ꯑꯣꯏꯅ ꯍꯤꯔꯝ ꯈꯨꯗꯤꯡꯃꯛꯇ ꯅꯨꯡꯁꯤ꯫ ꯙꯅꯨ ꯔꯥꯁꯤ, ꯉꯁꯤꯁꯨ ꯍꯔꯥꯎꯕ ꯅꯨꯡꯉꯥꯏꯕ, ꯃꯤꯒꯤ ꯃꯇꯦꯡ ꯐꯪꯕ, ꯌꯦꯛꯅꯕꯕꯨ ꯉꯝꯖꯕ ꯑꯃꯗꯤ ꯄꯜꯂꯝꯕ ꯁꯦꯜ ꯊꯨꯝ ꯐꯪꯕ ꯌꯥꯕ ꯂꯩꯒꯅꯤ꯫ ꯑꯅꯝ ꯇꯥꯟꯕ ꯑꯃꯗꯤ ꯊꯧꯅꯥ ꯐꯨꯗꯣꯛꯄꯗꯤ ꯃꯇꯥꯡ ꯆꯥꯗꯦ꯫ ꯄꯥꯈꯪ ꯂꯩꯁꯥꯕꯤꯁꯤꯡꯒꯤ ꯑꯣꯏꯅ ꯅꯨꯡꯁꯤ ꯋꯥꯈꯜ ꯅꯨꯡꯉꯥꯏꯒꯅꯤ꯫ ꯃꯀꯔ ꯔꯥꯁꯤ, ꯈꯣꯏꯔꯥꯡꯕ, ꯃꯔꯨꯞ ꯃꯄꯥꯡꯒ ꯃꯔꯤ ꯐꯠꯇꯕ ꯑꯃꯗꯤ ꯈꯨꯔꯧ ꯊꯥꯡꯕ ꯂꯩꯒꯅꯤ꯫ ꯑꯐꯕ ꯃꯤꯡꯆꯠ ꯑꯃꯗꯤ ꯐꯪꯒꯅꯤ꯫ ꯂꯥꯏ ꯒꯨꯔꯨꯅ ꯆꯥꯟꯕꯤꯒꯅꯤ꯫ ꯐꯝꯊꯣꯜ ꯐꯪꯕꯒꯨꯝ ꯅꯨꯡꯉꯥꯏꯖꯕ ꯅꯨꯃꯤꯠꯇꯤ ꯂꯩꯒꯅꯤ, ꯑꯗꯨꯕꯨ ꯃꯍꯨ ꯄꯥꯟꯕ ꯅꯨꯃꯤꯠ ꯇꯥꯏ, ꯆꯦꯛꯁꯤꯟꯅ ꯆꯠꯂꯨ꯫ ꯄꯥꯈꯪ ꯂꯩꯁꯥꯕꯤꯁꯤꯡꯒꯤ ꯑꯣꯏꯅ ꯍꯥꯏꯖꯕ ꯇꯥꯕꯤꯒꯅꯤ꯫ ꯀꯨꯝꯚ ꯔꯥꯁꯤ, ꯅꯤꯡꯖꯕ ꯊꯕꯛ ꯄꯥꯡꯕ ꯅꯨꯡꯉꯥꯏꯖꯕ, ꯂꯟ ꯆꯪꯕ, ꯃꯤꯡꯆꯠ ꯍꯦꯟꯒꯠꯄ ꯑꯃꯗꯤ ꯁꯦꯟꯗꯣꯡ ꯆꯥꯎꯅ ꯐꯪꯕ ꯅꯨꯃꯤꯠꯅꯤ꯫ ꯂꯂꯣꯟ ꯏꯇꯤꯛꯀꯤ ꯊꯕꯛꯇ ꯀꯥꯟꯅꯕ, ꯋꯥꯉꯥꯡ ꯁꯉꯥꯡꯗ ꯆꯦꯛꯁꯤꯜꯂꯨ, ꯌꯦꯠꯅꯕ ꯌꯥꯕꯗ ꯌꯥꯎꯔꯨꯒꯅꯨ, ꯀꯥꯏꯅꯒꯅꯤ꯫ ꯄꯥꯈꯪ ꯂꯩꯁꯥꯕꯤꯁꯤꯡꯒꯤ ꯑꯣꯏꯅ ꯅꯤꯡꯕ ꯃꯄꯥ ꯆꯥꯏ꯫ ꯑꯔꯣꯏꯕꯗ ꯃꯤꯅꯥ ꯔꯥꯁꯤ, ꯃꯤꯌꯥꯝꯒꯤ ꯃꯇꯦꯡꯗꯒꯤ ꯅꯨꯡꯉꯥꯏꯖꯕ ꯑꯃꯗꯤ ꯁꯦꯜ ꯊꯨꯝ ꯇꯥꯟꯕꯒꯤ ꯂꯝꯗ ꯃꯥꯏ ꯄꯥꯛꯆꯕ ꯂꯩ꯫ ꯃꯤꯋꯥ ꯊꯥꯖꯔꯕꯗꯤ ꯅꯔꯣꯜ ꯃꯌꯦꯡ ꯇꯥꯒꯅꯤ꯫ ꯂꯧꯁꯤꯡ ꯐꯨꯗꯣꯛꯄꯗ ꯀꯥꯟꯅꯅ ꯆꯠꯂꯨ꯫ ꯄꯥꯈꯪ ꯂꯩꯁꯥꯕꯤꯁꯤꯡꯒꯤ ꯑꯣꯏꯅ ꯂꯥꯏꯕꯛ ꯈꯔꯗꯤ ꯐꯒꯅꯤ꯫ ꯉꯁꯤꯒꯤ ꯃꯇꯝ ꯃꯇꯝꯒꯤ ꯋꯥꯐꯝꯗ ꯄꯨꯗꯨꯅ ꯂꯥꯛꯆꯔꯤ, ꯆꯤꯡꯗ ꯊꯥ 6 ꯎꯄꯥꯜ ꯊꯥꯁꯦ꯫ ꯃꯥꯂꯦꯝꯒꯤ ꯃꯐꯝ ꯈꯨꯗꯤꯡꯃꯛꯇ ꯃꯍꯧꯁꯥꯒꯤ ꯑꯣꯏꯕ ꯑꯏꯪ ꯑꯁꯥꯒꯤ ꯐꯤꯕꯝ ꯑꯍꯣꯡꯕ ꯂꯥꯛꯄ ꯍꯧꯔꯛꯄꯒꯨꯝ, ꯃꯅꯤꯄꯨꯔꯗꯁꯨ ꯑꯏꯪ ꯑꯁꯥꯒꯤ ꯐꯤꯕꯝ ꯑꯁꯤ ꯌꯥꯝꯅ ꯑꯍꯣꯡꯕ ꯂꯥꯛꯄ ꯍꯧꯔꯦ꯫ ꯉꯁꯤꯗꯒꯤ ꯆꯍꯤ 50ꯒꯤ ꯃꯃꯥꯡꯗ ꯂꯝꯗꯝ ꯑꯁꯤꯒꯤ ꯑꯣꯏꯔꯝꯕ ꯑꯏꯪ ꯑꯁꯥ ꯑꯗꯨꯒ ꯉꯁꯤꯒꯤ ꯍꯧꯖꯤꯛ ꯍꯧꯖꯤꯛ ꯑꯣꯏꯔꯤꯕ ꯑꯁꯤꯒ ꯌꯥꯝꯅ ꯆꯥꯎꯅ ꯈꯦꯠꯅꯕꯒ ꯂꯣꯏꯅꯅ ꯑꯍꯣꯡꯕ ꯂꯥꯛꯄꯒꯨꯝ ꯇꯧꯔꯦ ꯍꯥꯏꯕꯁꯤ ꯁ꯭ꯇꯦꯠ ꯑꯁꯤꯗ ꯂꯩꯔꯤꯕ ꯃꯁꯥꯒꯤ ꯆꯍꯤ 50 ꯁꯨꯔꯕ ꯃꯤꯑꯣꯏꯁꯤꯡ ꯈꯨꯗꯤꯡꯃꯛꯅ ꯈꯪꯂꯤꯕꯅꯤ꯫ ꯃꯅꯤꯄꯨꯔ ꯑꯁꯤ ꯆꯤꯡꯗꯒꯤ ꯂꯝꯅ ꯁꯔꯨꯛ ꯌꯥꯝꯅ ꯍꯦꯟꯕ ꯂꯣꯏꯅꯅ ꯎꯃꯪ ꯋꯥꯃꯪ ꯃꯔꯥꯡ ꯀꯥꯏꯅ ꯂꯩꯔꯝꯕ ꯂꯝꯗꯝ ꯑꯃ ꯑꯣꯏꯔꯝꯕ ꯑꯗꯨ ꯉꯁꯤꯗꯤ ꯁ꯭ꯇꯦꯠ ꯑꯁꯤꯒꯤ ꯆꯤꯡꯒꯤ ꯂꯝ ꯑꯌꯥꯝꯕ ꯃꯔꯨ ꯀꯣꯛꯂꯕ ꯆꯤꯡ ꯉꯥꯛꯇ ꯑꯣꯏꯔꯦ ꯍꯥꯏꯕꯁꯤ ꯂꯝꯗꯝ ꯑꯁꯤꯒꯤ ꯃꯤꯌꯥꯝꯅ ꯏꯈꯪꯗ ꯈꯪꯅꯔꯤꯕꯅꯤ ꯍꯥꯏꯕ ꯌꯥꯏ꯫ ꯑꯁꯤꯒꯨꯝꯕ ꯃꯔꯨ ꯀꯣꯛꯂꯕ ꯆꯤꯡ ꯑꯣꯏꯔꯛꯄꯗꯒꯤ ꯂꯝꯗꯝ ꯑꯁꯤꯒꯤ ꯑꯏꯪ ꯑꯁꯥ ꯅꯣꯡ ꯅꯨꯡꯁꯤꯠꯇ ꯑꯍꯣꯡꯕ ꯀꯌꯥ ꯂꯥꯛꯄ ꯍꯧꯔꯛꯄꯅꯤ꯫ ꯑꯗꯨꯒ ꯁ꯭ꯇꯦꯠ ꯑꯁꯤꯒꯤ ꯇꯝꯄꯥꯛꯀꯤ ꯂꯝꯁꯤꯡꯗ ꯃꯤ ꯀꯨꯡꯅ ꯇꯥꯁꯤꯜꯂꯛꯄꯅ ꯃꯔꯝ ꯑꯣꯏꯔꯒ ꯌꯨꯝꯊꯣꯡ ꯈꯨꯗꯤꯡꯃꯛꯇ ꯍꯧꯔꯝꯕ ꯎꯄꯥꯜ ꯋꯥꯄꯥꯜ ꯀꯌꯥꯁꯨ ꯅꯣꯡꯃ ꯅꯣꯡꯃꯒꯤ ꯀꯣꯛꯊꯣꯛꯄ ꯍꯧꯔꯛꯂꯤ꯫ ꯃꯔꯨ ꯑꯣꯏꯅ ꯃꯅꯤꯄꯨꯔꯒꯤ ꯏꯝꯐꯥꯜ ꯃꯌꯣꯜ ꯑꯃꯗꯤ ꯒ꯭ꯔꯦꯇꯔ ꯏꯝꯐꯥꯜꯒꯤ ꯃꯐꯝꯗ ꯑꯌꯥꯝꯕ ꯅꯣꯡꯃ ꯅꯣꯡꯃꯒꯤ ꯃꯤ ꯀꯨꯡꯅ ꯇꯥꯁꯤꯜꯂꯛꯄꯅ ꯃꯔꯝ ꯑꯣꯏꯔꯒ ꯏꯪꯈꯣꯜꯗ ꯍꯧꯔꯝꯕ ꯎꯄꯥꯜ ꯋꯥꯄꯥꯜ ꯍꯧꯕꯒꯤ ꯆꯥꯡ ꯅꯣꯡꯃ ꯅꯣꯡꯃꯒꯤ ꯍꯟꯊꯔꯛꯄ ꯑꯁꯤꯅꯁꯨ ꯑꯏꯪ ꯑꯁꯥꯒꯤ ꯆꯥꯡꯗ ꯑꯍꯣꯡꯕ ꯂꯥꯛꯄꯒꯤ ꯃꯔꯝ ꯑꯃ ꯑꯣꯏꯔꯤꯕꯅꯤ ꯍꯥꯏꯕ ꯌꯥꯏ꯫ ꯑꯁꯤꯒꯨꯝꯕ ꯃꯍꯧꯁꯥꯒꯤ ꯑꯣꯏꯕ ꯑꯏꯪ ꯑꯁꯥ ꯑꯍꯣꯡꯕ ꯂꯥꯛꯄꯅ ꯃꯔꯝ ꯑꯣꯏꯔꯒ ꯂꯝꯗꯝ ꯑꯁꯤꯗ ꯁꯥꯕꯒꯤ ꯆꯥꯡ ꯅꯣꯡꯃ ꯅꯣꯡꯃ ꯍꯦꯟꯒꯠꯂꯛꯂꯤꯕ ꯑꯁꯤꯗꯅ ꯀꯣꯛꯅꯕ ꯊꯧꯔꯥꯡ ꯄꯥꯏꯈꯠꯄꯗ ꯎꯄꯥꯜ ꯋꯥꯄꯥꯜ ꯃꯔꯥꯡ ꯀꯥꯏꯅ ꯊꯥꯖꯤꯟꯕ ꯌꯥꯝꯅ ꯃꯔꯨ ꯑꯣꯏꯕ ꯍꯥꯏꯕꯁꯤ ꯂꯝꯗꯝ ꯑꯁꯤꯒꯤ ꯑꯈꯪ ꯑꯍꯩꯁꯤꯡꯅ ꯍꯦꯟꯅ ꯈꯪꯅꯔꯤꯕ ꯋꯥꯐꯝꯅꯤ꯫ ꯑꯃꯔꯣꯝꯗ, ꯃꯥꯂꯦꯝꯒꯤ ꯑꯣꯏꯅ ꯎꯃꯪ ꯌꯣꯛꯈꯠꯅꯕ ꯊꯧꯔꯥꯡ ꯀꯌꯥ ꯄꯥꯏꯈꯠꯄꯒꯤ ꯁꯔꯨꯛ ꯑꯃ ꯑꯣꯏꯅ ꯁ꯭ꯇꯦꯠ ꯑꯁꯤꯗ ꯋꯥꯔꯜ ꯏꯟꯚꯥꯏꯔꯟꯃꯦꯟꯠ ꯗꯦ ꯑꯃꯗꯤ ꯕꯟ ꯃꯍꯣꯠꯁꯕ ꯊꯧꯔꯝꯁꯨ ꯆꯍꯤ ꯈꯨꯗꯤꯡꯒꯤ ꯃꯅꯤꯄꯨꯔ ꯂꯩꯉꯥꯛ ꯑꯃꯗꯤ ꯂꯅꯥꯏ ꯂꯨꯞ ꯀꯌꯥꯅ ꯄꯥꯡꯊꯣꯛꯅꯔꯤ꯫ ꯑꯗꯨꯕꯨ ꯁ꯭ꯇꯦꯠ ꯑꯁꯤꯒꯤ ꯆꯤꯡꯒꯤ ꯂꯝꯗ ꯎꯄꯥꯜ ꯋꯥꯄꯥꯜ ꯀꯌꯥ ꯃꯔꯨꯝ ꯌꯥꯟꯊꯠꯄꯗꯤ ꯂꯦꯞꯄ ꯂꯩꯇꯅ, ꯃꯔꯨ ꯑꯣꯏꯅ ꯕꯟ ꯃꯍꯣꯠꯁꯕ, ꯋꯥꯔꯜ ꯐꯣꯔꯦꯁ ꯗꯦ ꯑꯃꯗꯤ ꯋꯥꯔꯜ ꯏꯟꯚꯥꯏꯔꯟꯃꯦꯟꯠ ꯗꯦꯒꯤ ꯊꯧꯔꯝ ꯄꯥꯡꯊꯣꯛꯄꯒꯤ ꯋꯥꯍꯟꯊꯣꯛ ꯂꯩꯍꯟꯗꯕꯒꯨꯝꯅ ꯇꯧꯔꯤ꯫ ꯃꯔꯝꯗꯤ ꯎꯄꯥꯜ ꯑꯃꯅ ꯃꯄꯨꯡ ꯐꯥꯔꯛꯄ ꯍꯥꯏꯕꯁꯤ ꯆꯍꯤ 10 ꯆꯪꯏ, ꯑꯗꯨꯒ ꯆꯍꯤ ꯑꯃꯗ ꯅꯨꯃꯤꯠ 366ꯅꯤ ꯑꯣꯏꯔꯤꯕ ꯑꯁꯤꯗ ꯅꯨꯃꯤꯠ ꯈꯨꯗꯤꯡꯒꯤ ꯎ ꯌꯥꯟꯕꯗꯤ ꯂꯦꯞꯇꯦ ꯍꯥꯏꯕ ꯌꯥꯏ꯫ ꯃꯁꯤꯅ ꯃꯔꯝ ꯑꯣꯏꯔꯒ ꯅꯣꯡꯃ ꯌꯥꯟꯊꯠꯂꯤꯕ ꯎꯃꯥꯏꯁꯤꯡ ꯎꯃꯪ ꯀꯟꯕꯗ ꯍꯣꯠꯅꯕꯒꯤ ꯋꯥꯍꯟꯊꯣꯛ ꯂꯩꯍꯟꯗꯕꯒ ꯂꯣꯏꯅꯅ ꯋꯥꯔꯜ ꯐꯣꯔꯦꯁ ꯗꯦ ꯄꯥꯡꯊꯣꯛꯄꯒꯤ ꯃꯍꯩ ꯀꯥꯟꯅꯐꯝ ꯈꯪꯗꯕꯒ ꯃꯥꯟꯅꯩ ꯍꯥꯏꯕꯁꯨ ꯌꯥꯔꯤ꯫ ꯁ꯭ꯇꯦꯠ ꯑꯁꯤꯗ ꯂꯩꯉꯥꯛꯅ ꯎꯃꯪ ꯀꯟꯅꯕ ꯊꯧꯔꯥꯡ ꯀꯌꯥ ꯄꯥꯏꯈꯠꯂꯛꯄꯗ ꯃꯅꯤꯄꯨꯔꯗ ꯂꯩꯔꯤꯕ CSOꯁꯤꯡꯅ ꯃꯇꯦꯡ ꯄꯥꯡꯕꯤꯅꯤꯡꯕ ꯃꯤꯄꯨꯝ ꯈꯨꯗꯤꯡꯃꯛꯅ ꯎꯃꯪ ꯀꯟꯕ ꯑꯃꯗꯤ ꯎꯃꯪ ꯌꯥꯟꯊꯠꯄ, ꯎꯄꯥꯜ ꯋꯥꯄꯥꯜ ꯊꯥꯅꯕꯒꯤ ꯋꯥꯈꯜꯂꯣꯟ ꯂꯩꯔꯛꯄꯗꯒꯤ ꯂꯝꯗꯝ ꯑꯁꯤꯗ ꯎꯄꯥꯜ ꯋꯥꯄꯥꯜ ꯀꯌꯥ ꯊꯥꯅꯕ ꯍꯧꯔꯛꯂꯤꯕ ꯑꯁꯤꯃꯛꯇꯤ ꯑꯐꯕ ꯈꯣꯡꯊꯥꯡꯅꯤ꯫ ꯑꯗꯨꯕꯨ ꯅꯥꯀꯜ ꯑꯃꯔꯣꯝꯗ ꯂꯝꯗꯝ ꯑꯁꯤꯗ ꯎꯄꯥꯜ ꯋꯥꯄꯥꯜ ꯐꯅ ꯌꯥꯝꯅ ꯊꯥꯅꯕ ꯊꯧꯔꯥꯡ ꯄꯥꯏꯈꯠꯂꯕꯁꯨ, ꯊꯥꯔꯤꯕ ꯎꯄꯥꯜꯁꯤꯡ ꯑꯗꯨ ꯁꯤꯍꯟꯗꯅ ꯍꯧꯔꯒ ꯃꯄꯨꯡ ꯐꯥꯅ ꯍꯣꯠꯅꯕ ꯑꯈꯟꯅꯕ ꯊꯧꯔꯥꯡ ꯄꯥꯏꯈꯠꯇ꯭ꯔꯕꯗꯤ ꯎ ꯊꯥꯔꯨꯕꯒꯤ ꯋꯥꯍꯟꯊꯣꯛ ꯂꯩꯔꯣꯏ꯫ ꯃꯔꯝꯗꯤ ꯆꯍꯤ ꯈꯨꯗꯤꯡꯒꯤ ꯊꯥꯔꯤꯕ ꯎꯄꯥꯜꯁꯤꯡ ꯑꯗꯨ ꯍꯤꯡꯍꯟꯗ꯭ꯔꯕꯗꯤ ꯎ ꯊꯥꯔꯨꯕꯒꯤ ꯀꯔꯤ ꯀꯥꯟꯅꯒꯗꯒꯦ ꯍꯥꯏꯕ ꯋꯥꯍꯪ ꯀꯌꯥꯃꯔꯨꯝꯁꯨ ꯂꯥꯛꯂꯤ꯫ ꯉꯁꯤ ꯃꯥꯂꯦꯝꯗ ꯊꯋꯥꯏ ꯄꯥꯟꯕ ꯀꯌꯥꯅ ꯍꯤꯡꯂꯤꯕ ꯑꯁꯤ ꯑꯣꯛꯁꯤꯖꯦꯟ ꯍꯥꯏꯕꯁꯤ ꯃꯥꯂꯦꯝꯒꯤ ꯃꯤꯌꯥꯝꯅ ꯈꯪꯅꯕꯒꯨꯝ ꯇꯧꯏ꯫ ꯑꯁꯤꯁꯨ ꯃꯤꯌꯥꯝꯅꯁꯨ ꯈꯪꯂꯤꯕꯅꯤ꯫ ꯑꯁꯤꯒꯨꯝꯕ ꯑꯣꯛꯁꯤꯖꯦꯟ ꯑꯁꯤ ꯎꯄꯥꯜ ꯋꯥꯄꯥꯜꯗꯒꯤ ꯐꯪꯂꯤꯕ ꯑꯁꯤꯒꯤ ꯎꯄꯥꯜ ꯋꯥꯄꯥꯜ ꯀꯣꯛꯊꯣꯛꯂꯕꯗꯤ ꯃꯤꯑꯣꯏꯕ ꯑꯃꯗꯤ ꯊꯋꯥꯏ ꯄꯥꯟꯕ ꯈꯨꯗꯤꯡꯃꯛ ꯍꯤꯡꯕꯒꯤ ꯉꯝꯗꯕꯒꯤ ꯈꯨꯗꯣꯡꯊꯤꯕꯒꯤ ꯐꯤꯕꯝ ꯌꯧꯔꯛꯂꯤ ꯍꯥꯏꯕꯁꯤ ꯃꯅꯤꯄꯨꯔꯒꯤ ꯃꯤꯌꯥꯝꯅ ꯈꯪꯕ ꯆꯨꯝꯒꯅꯤ꯫ ꯃꯔꯝ ꯑꯗꯨꯅ ꯉꯁꯤ 12ꯁꯨꯕ ꯃꯅꯤꯄꯨꯔ ꯂꯦꯖꯤꯁꯂꯦꯇꯤꯚ ꯂꯩꯉꯥꯛ ꯑꯁꯤꯅ ꯃꯔꯨꯑꯣꯏꯅ ꯁ꯭ꯇꯦꯠ ꯑꯁꯤꯒꯤ ꯆꯥꯎꯈꯠ ꯊꯧꯔꯥꯡ ꯄꯥꯏꯈꯠꯅꯕ ꯄꯣꯔꯝ ꯌꯥꯠꯄ ꯂꯝꯗꯝ ꯑꯁꯤꯒꯤ ꯑꯣꯏꯔꯤꯕ ꯎꯄꯥꯜ ꯋꯥꯄꯥꯜꯁꯤꯡ, ꯃꯔꯨꯑꯣꯏꯅ ꯃꯅꯤꯄꯨꯔ ꯆꯤꯡꯒꯤ ꯂꯝꯗ ꯍꯧꯔꯤꯕ ꯎꯄꯥꯜꯁꯤꯡ ꯀꯟꯅꯕ ꯍꯣꯠꯅꯕꯗ ꯂꯣꯏꯅꯅ ꯃꯅꯤꯄꯨꯔ ꯆꯤꯡꯒꯤ ꯃꯐꯝ ꯈꯨꯗꯤꯡꯃꯛꯇ ꯆꯍꯤ ꯑꯃꯒꯤ ꯃꯅꯨꯡꯗ ꯊꯥ 6 ꯑꯁꯤꯃꯗꯤ ꯎꯄꯥꯜ ꯋꯥꯄꯥꯜ ꯊꯥꯅꯕ ꯊꯧꯔꯥꯡ ꯌꯥꯎꯍꯟꯕ ꯍꯣꯠꯅꯍꯟꯅꯤꯡꯏ꯫ ꯑꯗꯨ ꯑꯣꯏꯔꯕꯗꯤ ꯃꯅꯤꯄꯨꯔꯒꯤ ꯏꯁꯤꯡ ꯅꯨꯡꯁꯤꯠ, ꯑꯏꯪ ꯑꯁꯥꯒꯤ ꯐꯤꯕꯝ ꯃꯍꯧꯁꯥꯒꯤ ꯐꯤꯕꯝꯗ ꯑꯁꯦꯡꯕ ꯑꯃ ꯑꯣꯏꯔꯛꯇꯨꯅ ꯍꯦꯟꯅ ꯆꯥꯎꯈꯠꯄ ꯏꯔꯝꯗꯝ ꯑꯃ ꯑꯣꯏꯔꯛꯄ ꯌꯥꯏ ꯍꯥꯏꯕ ꯋꯥꯐꯝ ꯑꯁꯤ ꯉꯁꯤꯒꯤ ꯃꯇꯝ ꯃꯇꯝꯒꯤ ꯋꯥꯐꯝꯗ ꯄꯨꯗꯨꯅ ꯂꯥꯛꯆꯔꯤ꯫